ꯏꯆꯤꯟꯅꯥꯎ ꯃꯌꯥꯝ ꯑꯍꯥꯟꯕꯗ ꯈꯨꯔꯨꯝꯖꯔꯤ ꯑꯗꯣ ꯉꯁꯤ ꯑꯩꯅ ꯆꯥꯗꯣꯔꯤꯕ ꯃꯊꯦꯜꯁꯦ ꯄꯀꯣꯔꯥꯁꯨ ꯑꯣꯏꯗ꯭ꯔꯦ ꯃꯑꯣꯡ ꯑꯃꯅꯤ ꯄꯀꯣꯔꯥ ꯊꯣꯡꯒꯦ ꯇꯧꯕ ꯌꯥꯗ꯭ꯔꯦ ꯑꯗꯣ ꯕꯣꯔꯥ ꯇꯥꯔꯦ ꯕꯣꯔꯥ ꯑꯃ ꯂꯩꯔꯦ ꯃꯀꯟ ꯉꯧꯕ ꯑꯃ ꯂꯩꯔꯦ ꯑꯗꯣ ꯖꯤꯡꯒꯥ ꯈꯥꯖꯤꯡꯒ ꯊꯣꯡꯕ ꯑꯃ ꯑꯗ ꯁꯤ ꯀꯣꯠꯅꯕ ꯇꯤꯜꯍꯧ ꯑꯃ ꯂꯩꯖꯔꯦ ꯑꯗꯨ ꯍꯧꯖꯤꯛ ꯆꯥꯊꯅꯕ ꯇꯧꯔꯒꯦꯀꯣ ꯆꯥꯕꯁꯤ ꯅꯨꯡꯉꯥꯏꯇ꯭ꯔꯦꯕ ꯃꯃꯥꯡꯗ ꯆꯥꯕꯅ ꯍꯥꯏꯕ ꯁꯩꯇ ꯂꯥꯏ ꯊꯥꯗꯣꯛꯏ haude har makan ini haude haude bu chaga thamnaba mafam leite thamma chanaba khutna pai ta wa wai noi pe na de
Kang kita selo ya, mana kang sihนะครับ Xong em sẽ đi ngasi đi quay nè lòi á, mà thằng nào muốn chèn là sẽ hảo ra.